ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯂꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯊꯥꯖꯒꯤ ꯃꯃꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯊꯥꯖꯒꯤ ꯃꯃꯤ꯫ ꯅꯣꯡꯊꯤ ꯅꯣꯡꯃꯪꯕ ꯅꯨꯃꯤꯠꯅꯤ꯫ ꯃꯇꯝꯗꯣ ꯑꯍꯤꯡꯒꯤ ꯄꯨꯡ 11ꯃꯨꯛ ꯇꯥꯔꯤ꯫ ꯅꯣꯡ ꯇꯥꯒꯗꯕꯒꯤ ꯑꯣꯝꯆꯥꯛ ꯆꯥꯛꯂꯒ ꯅꯨꯡꯁꯤꯠꯁꯨ ꯀꯟꯅ ꯁꯤꯠꯂꯤ꯫ ꯂꯩꯀꯥꯏ ꯈꯨꯜ ꯑꯗꯨꯗ ꯂꯩꯔꯤꯕ ꯃꯤ ꯄꯨꯝꯅꯃꯛ ꯌꯨꯝꯗꯒꯤ ꯃꯄꯥꯟ ꯀꯅꯥꯁꯨ ꯊꯣꯛꯅꯗꯦ꯫ ꯅꯨꯡꯉꯥꯏꯅ ꯏꯪꯅ ꯇꯨꯝꯊꯕ ꯃꯇꯝꯅꯤ꯫ ꯈꯔ ꯑꯃꯗꯤ ꯍꯨꯃꯥꯡ ꯁꯧꯏ ꯍꯥꯏꯗꯨꯅ ꯂꯩꯃꯥꯏꯗ ꯑꯣꯟꯗꯨꯅ ꯑꯁꯥꯕ ꯈꯥꯡꯂꯤꯕꯅꯤ꯫ ꯑꯁꯤꯒꯨꯝꯂꯕ ꯇꯥꯟꯖꯥ ꯑꯁꯤꯃꯛꯇꯗ ꯑꯃꯥꯏꯕ ꯊꯦꯀꯣꯗꯣ ꯃꯈꯨꯠꯇ ꯌꯥꯡꯀꯣꯛ ꯑꯃ ꯄꯥꯏꯔꯤ, ꯑꯗꯨꯒ ꯂꯥꯅ ꯌꯣꯝꯁꯤꯜꯂꯕ ꯀꯔꯤ ꯀꯔꯤꯅꯣ ꯄꯣꯠꯂꯝ ꯈꯔꯁꯨ ꯌꯥꯎꯔꯕ ꯂꯥꯀꯣꯜ ꯑꯃ ꯌꯥꯡꯀꯣꯛ ꯑꯗꯨꯒ ꯂꯣꯏꯅꯅ ꯄꯥꯏꯔꯗꯨꯅ ꯈꯨꯜ ꯑꯗꯨꯒꯤ ꯂꯩꯔꯤꯕ ꯇꯨꯔꯦꯜꯒꯤ ꯁꯨꯛꯂ ꯃꯝꯂꯕ ꯈꯨꯗꯥ ꯑꯗꯨꯒꯤ ꯃꯇꯥꯏꯗ ꯍꯧꯔꯤꯕ ꯆꯥꯎꯔꯕ ꯍꯩꯕꯣꯡ ꯄꯥꯝꯕꯤ ꯑꯗꯨꯒꯤ ꯃꯈꯣꯡ ꯃꯅꯥꯛꯇ ꯂꯥꯛꯂꯤ꯫ ꯍꯥꯏꯔꯤꯕ ꯇꯨꯔꯦꯜ ꯈꯨꯗꯥ ꯑꯁꯤ ꯃꯇꯝ ꯃꯇꯝꯒꯤ ꯃꯇꯨꯡ ꯏꯟꯅ ꯍꯧꯖꯤꯛꯇꯤ ꯀꯅꯥꯁꯨ ꯀꯨꯝꯅꯗ꯭ꯔꯤ꯫ ꯅꯍꯥꯟꯋꯥꯏꯒꯤ ꯃꯇꯝꯗ ꯈꯨꯗꯥ ꯑꯣꯏꯔꯝꯕꯒꯤ ꯋꯥꯅꯤ꯫ ꯍꯧꯖꯤꯛꯇꯤ ꯆꯥꯎꯈꯠꯄ ꯃꯇꯝ ꯑꯣꯏꯕꯅꯤꯅ ꯇꯨꯔꯦꯜ ꯀꯅꯥꯁꯨ ꯀꯨꯝꯅꯗ꯭ꯔꯤ꯫ ꯇꯨꯔꯦꯜꯒꯤ ꯏꯁꯤꯡ ꯑꯁꯦ ꯊꯛꯅ ꯆꯥꯅꯗ꯭ꯔꯤ꯫ ꯃꯔꯝ ꯑꯗꯨꯅ ꯇꯨꯔꯦꯜ ꯇꯣꯔꯕꯥꯜ ꯈꯨꯗꯤꯡꯃꯛ ꯎ ꯃꯆꯥ ꯃꯆꯥ ꯑꯃꯗꯤ ꯅꯥꯄꯤ ꯁꯤꯡꯅꯥꯅ ꯄꯤꯛ ꯊꯟꯅ ꯍꯧꯖꯤꯜꯂꯕꯅꯤ꯫ ꯍꯥꯏꯔꯤꯕ ꯑꯃꯥꯏꯕ ꯊꯦꯀꯣꯅ ꯀꯨꯝꯊꯔꯛꯂꯤꯕ ꯈꯨꯗꯥ ꯑꯗꯨꯗꯁꯨ ꯅꯥꯄꯤ ꯁꯤꯡꯅꯥꯅ ꯄꯤꯛ ꯊꯟꯅ ꯍꯧꯔꯤꯕꯅꯤ꯫ ꯑꯗꯨꯕꯨ ꯅꯨꯡꯇꯤ ꯅꯨꯃꯤꯠ ꯈꯨꯗꯤꯡꯒꯤ ꯃꯍꯥꯛꯅ ꯀꯨꯝ ꯀꯨꯝꯗꯨꯅ ꯃꯐꯝ ꯑꯗꯨꯗ ꯂꯥꯏꯒꯤ ꯑꯣꯏꯕ ꯊꯧꯔꯝ ꯀꯌꯥ ꯇꯧꯕꯅ ꯃꯔꯝ ꯑꯣꯏꯔꯒ ꯍꯧꯖꯤꯛꯇꯤ ꯈꯔ ꯃꯈꯩꯗꯤ ꯀꯣꯛꯄꯒꯨꯝ ꯇꯧꯔꯤ꯫ ꯃꯇꯧ ꯑꯁꯨꯝꯅ ꯆꯥꯎꯈ꯭ꯔꯕ ꯍꯩꯕꯣꯡ ꯄꯥꯝꯕꯤ ꯑꯗꯨꯒꯤ ꯃꯈꯣꯡ ꯑꯗꯨꯗ ꯃꯍꯥꯛꯅ ꯆꯪꯁꯤꯜꯂꯛꯂꯒ ꯃꯍꯥꯛꯅ ꯄꯨꯔꯛꯂꯤꯕ ꯌꯥꯡꯀꯣꯛ ꯑꯗꯣ ꯊꯦꯟꯗꯨꯅ ꯊꯝꯂꯤ꯫ ꯌꯥꯡꯀꯣꯛ ꯑꯗꯨꯒꯤ ꯃꯊꯛꯇ ꯂꯥ ꯂꯥꯇꯣꯟ ꯑꯗꯨꯁꯨ ꯇꯤꯡꯊꯣꯛꯂꯤ꯫ ꯑꯗꯨꯒ ꯂꯥ ꯂꯥꯇꯣꯟ ꯑꯗꯨꯒꯤ ꯃꯥꯅ ꯌꯣꯝꯗꯨꯅ ꯄꯨꯔꯛꯂꯤꯕ ꯂꯥꯇꯣꯟ ꯑꯗꯨꯗ ꯌꯥꯎꯔꯛꯂꯤꯕ ꯂꯩ ꯃꯆꯨ ꯅꯥꯏꯕ ꯑꯍꯨꯝ, ꯍꯩꯔꯝ ꯇꯔꯦꯠ, ꯂꯩꯔꯝ ꯇꯔꯦꯠ ꯑꯃꯗꯤ ꯀꯕꯣꯛ ꯅꯥꯆꯜꯅꯆꯤꯡꯕ ꯃꯊꯪ ꯃꯊꯪ ꯊꯦꯜꯂꯗꯨꯅ ꯊꯝꯂꯒ ꯃꯍꯥꯛꯅ ꯈꯨꯕꯥꯛ ꯆꯥꯡꯖꯧ 10 ꯂꯣꯟꯅꯗꯨꯅ ꯂꯥꯏ ꯁꯥꯟꯅꯔꯛꯂꯤ꯫ ꯃꯇꯧ ꯑꯁꯨꯝꯅ ꯑꯃꯥꯏꯕ ꯊꯦꯀꯣꯅ ꯈꯣꯌꯨꯝ ꯂꯥꯌꯥꯝꯁꯤꯡ ꯑꯗꯨꯕꯨ ꯀꯧꯗꯨꯅ ꯃꯍꯥꯛꯀꯤ ꯂꯩꯋꯥ ꯃꯟꯇ꯭ꯔꯅ ꯁꯥꯟꯅꯒꯦ ꯍꯥꯏꯗꯨꯅ ꯇꯧꯔꯛꯄ ꯇꯥꯟꯖꯥ ꯑꯗꯨꯃꯛꯇꯗ ꯃꯐꯝ ꯑꯗꯣ ꯅꯣꯡꯅ ꯄꯨꯝꯃꯝ ꯃꯝꯁꯤꯜꯂꯛꯂꯤ꯫ ꯑꯃꯝꯕ ꯃꯔꯛ ꯑꯗꯨꯗ ꯑꯃꯥꯏꯕ ꯊꯦꯀꯣ ꯅꯤꯡꯍꯟꯅꯗꯅ ꯃꯍꯥꯛꯀꯤ ꯇꯧꯒꯗꯕ ꯊꯕꯛ ꯑꯗꯨꯗ ꯃꯥꯏ ꯑꯣꯟꯁꯤꯟꯅ ꯃꯃꯤꯠ ꯆꯦꯠꯆꯦꯠ ꯎꯏꯁꯤꯟꯗꯨꯅ ꯅꯤꯡꯉꯥꯡ ꯐꯝꯂꯒ ꯌꯥꯝꯅ ꯀꯟꯅ ꯂꯩꯇꯥꯏꯅꯔꯛꯂꯤ꯫ ꯑꯗꯨꯝꯅ ꯃꯍꯥꯛꯅ ꯇꯧꯔꯛꯄ ꯑꯗꯨꯗ ꯃꯐꯝ ꯑꯗꯨꯋꯥꯏꯗ ꯈꯥꯛꯄ ꯂꯥꯎꯕ ꯑꯃꯗꯤ ꯅꯨꯡꯁꯤꯠ ꯑꯁꯥꯕ ꯁꯤꯠꯄ ꯑꯗꯨꯒ ꯇꯥꯍꯩꯗ꯭ꯔꯕ ꯑꯉꯥꯡꯅ ꯀꯞꯄꯒꯤ ꯈꯣꯟꯖꯦꯜ ꯀꯌꯥ ꯑꯃꯁꯨ ꯇꯥꯕ ꯍꯧꯔꯛꯂꯤ꯫ ꯑꯁꯨꯝꯅ ꯇꯧꯔꯛꯄ ꯑꯁꯤꯗ ꯊꯦꯀꯣꯗꯤ ꯃꯁꯥꯗꯣ ꯍꯨꯃꯥꯡ ꯑꯅꯞꯄꯤ ꯀꯥꯡꯂꯕꯅꯤ꯫ ꯃꯁꯤꯗꯒꯤꯗꯤ ꯃꯍꯥꯛꯅ ꯇꯧꯔꯤꯕ ꯊꯕꯛ ꯑꯁꯦ ꯃꯥꯏ ꯄꯥꯛꯂꯦ ꯍꯥꯏꯕ ꯈꯪꯕꯗꯒꯤ ꯃꯃꯤꯠ ꯑꯗꯣ ꯇꯞꯅ ꯄꯥꯡꯊꯣꯔꯛꯏ꯫ ꯑꯁꯨꯝꯅ ꯃꯍꯥꯛꯅ ꯃꯃꯤꯠ ꯍꯦꯛ ꯄꯥꯡꯊꯣꯔꯛꯄꯒꯗꯤ ꯃꯍꯥꯛꯀꯤ ꯃꯀꯣꯏꯕꯗ ꯑꯉꯥꯡ ꯃꯆꯥ ꯃꯌꯥꯝ ꯑꯃꯅ ꯆꯦꯟ ꯆꯣꯡꯗꯨꯅ ꯁꯥꯟꯅꯗꯨꯅ ꯂꯩꯔꯝꯂꯤ꯫ ꯃꯗꯨ ꯎꯕꯗ ꯊꯦꯀꯣ ꯁ꯭ꯋꯥꯏ ꯂꯥꯎꯏ, ꯃꯁꯥ ꯑꯗꯣ ꯊꯛ ꯊꯛ ꯅꯤꯛꯇꯨꯅ ꯈꯥꯡꯉꯤ꯫ ꯑꯗꯨꯕꯨ ꯑꯀꯤꯕ ꯄꯨꯝꯅꯃꯛ ꯐꯥꯊꯖꯔꯒ, "ꯍꯥꯏ ꯍꯥꯏ, ꯅꯈꯣꯏꯕꯨ ꯑꯩꯅ ꯉꯁꯤ ꯀꯣꯔꯧ ꯅꯣꯡꯖꯥ ꯑꯁꯤꯗ ꯀꯧꯕꯗꯤ ꯅꯈꯣꯏꯗ ꯑꯩꯅ ꯁꯤꯟꯊꯥ ꯈꯔ ꯄꯤꯒꯦ ꯍꯥꯏꯗꯨꯅ ꯀꯧꯕꯅꯤꯗꯣ꯫ ꯁꯤꯟꯊꯥ ꯑꯁꯤ ꯅꯈꯣꯏꯅ ꯄꯥꯡꯂꯕꯗꯤ ꯅꯈꯣꯏꯅ ꯄꯤꯌꯨ ꯍꯥꯏꯕꯗ ꯄꯤꯒꯗꯧꯔꯤꯕꯅꯤ, ꯆꯥꯒꯦ ꯍꯥꯏꯕꯗ ꯄꯤꯖꯒꯗꯧꯔꯤꯕꯅꯤ꯫ ꯃꯔꯝ ꯑꯗꯨꯅ ꯑꯩꯅ ꯍꯥꯏꯒꯗꯧꯔꯤꯕ ꯁꯤꯟꯊꯥ ꯑꯁꯤ ꯅꯈꯣꯏꯅ ꯉꯝꯅꯤ ꯉꯝꯃꯣꯏ ꯍꯥꯏꯕꯗꯨ ꯑꯩꯉꯣꯟꯗ ꯈꯪꯍꯜꯂꯨ꯫ ꯃꯗꯨ ꯑꯩ ꯍꯧꯖꯤꯛꯃꯛ ꯈꯪꯕ ꯄꯥꯝꯃꯤ꯫" ꯑꯃꯥꯏꯕ ꯊꯦꯀꯣꯒꯤ ꯋꯥꯐꯝ ꯑꯗꯨ ꯇꯥꯕꯗ ꯌꯥꯝꯅ ꯀꯤꯔꯕ, ꯉꯧꯔꯣꯛ ꯉꯧꯅ ꯃꯃꯤꯠ ꯃꯨꯁꯤꯟ ꯃꯨꯕ, ꯃꯔꯨ ꯏꯀꯣꯛ ꯀꯣꯛꯄ, ꯃꯐꯤ ꯁꯦꯠꯇꯕ ꯑꯉꯥꯡ ꯑꯃꯅ, "ꯑꯩ ꯇꯧꯒꯦ, ꯅꯍꯥꯛꯅ ꯍꯥꯏꯕ ꯊꯕꯛꯇꯣ ꯑꯩ ꯇꯧꯒꯦ, ꯀꯔꯤ ꯇꯧ ꯍꯥꯏꯕꯅꯣ?" ꯍꯥꯏꯗꯨꯅ ꯆꯣꯡꯊꯣꯔꯛꯂꯤ꯫ ꯋꯥꯐꯝ ꯑꯗꯨ ꯇꯥꯕꯗ ꯊꯦꯀꯣꯅ, "ꯑꯗꯨ ꯑꯣꯏꯔꯕꯗꯤ ꯐꯔꯦ, ꯃꯐꯝ ꯑꯁꯤꯗꯒꯤ ꯈꯔ ꯆꯠꯂꯒ ꯂꯩꯕ ꯗꯥꯂꯨ ꯑꯃꯗꯤ ꯍꯤꯌꯥꯏꯅꯨ ꯍꯥꯏꯔꯤꯕ ꯃꯇꯩ ꯃꯅꯥꯎ ꯑꯅꯤ ꯑꯗꯨꯒꯤ ꯐꯪꯖꯒꯗꯧꯔꯤꯕ ꯃꯆꯥ ꯑꯗꯣ ꯅꯨꯄꯤ ꯑꯣꯏꯍꯟꯒꯗꯕꯅꯤ, ꯑꯗꯨꯒ ꯑꯉꯥꯡ ꯑꯗꯣ ꯈ꯭ꯋꯥꯏꯗꯒꯤ ꯁꯥꯊꯤꯕ, ꯇꯝꯊꯤꯕ ꯑꯉꯥꯡ ꯑꯃ ꯑꯣꯏꯍꯟꯒꯗꯕꯅꯤ꯫ ꯑꯉꯥꯡ ꯑꯗꯣ ꯑꯩꯅ ꯍꯥꯏꯔꯤꯕ ꯃꯈꯩ ꯌꯥꯕ ꯑꯉꯥꯡ ꯑꯃꯁꯨ ꯑꯣꯏꯍꯟꯒꯗꯕꯅꯤ꯫ ꯑꯗꯨꯝꯅ ꯇꯧꯔꯕꯗꯤ ꯅꯍꯥꯛꯅ ꯍꯥꯏꯕꯗ ꯑꯩꯅ ꯄꯤꯔꯒꯅꯤ꯫" ꯋꯥꯐꯝ ꯑꯗꯨ ꯇꯥꯕꯗ ꯊꯦꯀꯣꯒꯤ ꯃꯃꯥꯡꯗ ꯂꯦꯞꯂꯤꯕ ꯑꯉꯥꯡ ꯑꯗꯨꯅ, "ꯐꯔꯦ, ꯑꯗꯨ ꯑꯣꯏꯔꯕꯗꯤ ꯉꯁꯤ ꯀꯣꯔꯧ ꯅꯣꯡꯖꯥ ꯑꯍꯤꯡ ꯅꯣꯡꯌꯥꯏ ꯆꯕꯨꯛ ꯑꯁꯤꯗ ꯃꯍꯥꯛꯀꯤ ꯁꯤꯌꯨꯝꯅꯨꯡꯗ ꯆꯪꯗꯨꯅ ꯑꯩꯅ ꯃꯈꯣꯏꯒꯤ ꯃꯆꯥ ꯑꯣꯏꯅ ꯇꯥꯏꯕꯪ ꯐꯥꯎꯔꯒꯦ꯫ ꯃꯇꯝ ꯑꯗꯨꯗ ꯑꯩꯈꯣꯏ ꯑꯅꯤꯅ ꯈꯪꯅꯅꯕ ꯀꯔꯤ ꯇꯧꯁꯤꯒꯦ?" ꯑꯁꯨꯝꯅ ꯑꯉꯥꯡ ꯑꯗꯨꯅ ꯍꯥꯏꯔꯛꯄꯗ ꯊꯦꯀꯣꯅ, "ꯐꯔꯦ, ꯐꯔꯦ, ꯅꯪꯅꯕꯨ ꯑꯗꯨꯝꯅ ꯍꯥꯏꯔꯕꯗꯤ ꯅꯪꯒꯤ ꯅꯈꯨꯠ ꯑꯗꯨꯗ ꯑꯩꯅ ꯍꯥꯞꯂꯤꯕ ꯃꯩꯇꯥꯜ ꯑꯁꯦ ꯆꯦꯛꯁꯤꯟꯅ ꯊꯝꯃꯨ꯫ ꯃꯁꯤ ꯅꯍꯥꯛꯅ ꯊꯝꯕ ꯃꯇꯝꯗ ꯈꯨꯌꯥꯏ ꯑꯗꯣ ꯃꯨꯁꯤꯟ ꯃꯨꯒꯗꯧꯔꯤꯕꯅꯤ꯫ ꯑꯗꯨꯝꯅ ꯈꯨꯕꯥꯛ ꯃꯌꯥꯏ ꯑꯗꯣ ꯃꯨꯁꯤꯟ ꯃꯨꯔꯛꯂꯕꯗꯤ ꯑꯩꯅ ꯅꯪꯅꯤ ꯍꯥꯏꯕꯁꯦ ꯏꯂꯥꯏ ꯂꯥꯏꯅ ꯈꯪꯂꯒꯗꯕꯅꯤ꯫ ꯐꯔꯦ, ꯑꯗꯨ ꯑꯣꯏꯔꯕꯗꯤ ꯅꯍꯥꯛꯁꯨ ꯅꯊꯧ ꯄꯥꯡꯂꯣ, ꯑꯗꯨꯒ ꯑꯩꯍꯥꯛꯁꯨ ꯑꯩꯒꯤ ꯏꯌꯨꯝ ꯃꯣꯡꯕ ꯏꯔꯥꯟꯖꯥꯏꯗ ꯍꯟꯋꯥꯏꯈ꯭ꯔꯒꯦ꯫ ꯊꯕꯛ ꯑꯁꯦ ꯇꯥꯏꯕꯪ ꯀꯅꯥꯗꯤ ꯂꯥꯏꯔꯗꯅ ꯈꯣꯌꯨꯝ ꯂꯩꯌꯥꯝ ꯐꯥꯎꯕꯗ ꯍꯥꯏꯗꯣꯛꯄ ꯌꯥꯗꯦꯀꯣ꯫ ꯅꯪꯒ ꯑꯩꯒ ꯈꯛꯇꯃꯛ ꯌꯥꯅꯒꯗꯕꯅꯤ꯫" ꯋꯥꯐꯝ ꯑꯗꯨ ꯇꯥꯕꯗ ꯊꯦꯀꯣꯛꯀꯤ ꯃꯃꯥꯡꯗ ꯂꯦꯞꯂꯤꯕ ꯑꯉꯥꯡ ꯑꯗꯨꯅ, "ꯐꯔꯦ, ꯑꯗꯨ ꯑꯣꯏꯔꯕꯗꯤ ꯑꯩꯁꯨ ꯑꯩꯒꯤ ꯁꯤꯟꯊꯥ ꯄꯥꯡꯂꯒꯦ, ꯍꯌꯦꯡ ꯃꯇꯝꯗꯨ ꯌꯧꯔꯒ ꯊꯦꯡꯅꯔꯁꯤ꯫" ꯑꯁꯣꯝꯅ ꯍꯥꯏꯔꯝꯂꯒ ꯊꯦꯀꯣꯛꯀꯤ ꯃꯃꯥꯡꯗ ꯉꯧꯔꯣꯛ ꯉꯧꯅ ꯃꯃꯤꯠ ꯃꯨꯁꯤꯟ ꯃꯨꯅ ꯃꯐꯤ ꯃꯔꯣꯟ ꯑꯃꯠꯇ ꯌꯥꯎꯗꯅ ꯂꯦꯞꯂꯝꯕ ꯑꯉꯥꯡ ꯑꯗꯣ ꯃꯐꯝ ꯈꯪꯗꯅ ꯃꯥꯡꯈ꯭ꯔꯦ꯫ ꯃꯁꯤꯗꯒꯤꯗꯤ ꯊꯦꯀꯣꯛꯀꯤ ꯑꯀꯣꯏꯕꯗ ꯆꯦꯟ ꯆꯣꯡꯗꯨꯅ ꯁꯥꯟꯅꯔꯝꯕ, ꯍꯤꯒꯠꯂꯝꯕ ꯑꯉꯥꯡ ꯄꯨꯝꯅꯃꯛ ꯃꯊꯪ ꯃꯊꯪ ꯃꯊꯣꯡ ꯃꯔꯝ ꯈꯪꯗꯅ ꯀꯥꯆꯤꯟ ꯀꯣꯌꯥꯗ ꯄꯪꯆꯪꯗ ꯆꯪꯅꯈꯤꯗꯨꯅ ꯃꯥꯡꯈ꯭ꯔꯦ꯫ ꯁꯨꯛꯂ ꯃꯝꯂꯕ ꯑꯍꯤꯡ ꯑꯗꯨꯒꯤ ꯁꯨꯛꯂꯕ ꯃꯐꯝ ꯑꯗꯨꯗ ꯊꯦꯀꯣꯛꯅ ꯇꯧꯔꯤꯕꯗꯣ ꯀꯅꯥꯁꯨ ꯈꯪꯕ ꯅꯠꯇ꯭ꯔꯤ꯫ ꯇꯥꯟꯖꯥ ꯑꯗꯨꯃꯛꯇꯗ ꯈꯥꯛꯄ ꯂꯥꯎꯕꯒ ꯂꯣꯏꯅꯅ ꯑꯀꯟꯕ ꯅꯣꯡꯁꯨ ꯍꯩꯊꯔꯛꯂꯤ꯫ ꯊꯦꯀꯣꯛ ꯇꯧꯔꯤꯕꯁꯤꯡꯗꯣ ꯄꯔꯞ ꯄꯔꯞ ꯂꯣꯏꯁꯤꯜꯂꯤ꯫ ꯃꯁꯤꯗꯒꯤꯗꯤ ꯃꯍꯥꯛꯅ ꯂꯝꯂꯩꯃ ꯇꯔꯦꯠꯄꯨ ꯀꯧꯊꯣꯔꯛꯂꯤ꯫ ꯂꯝꯂꯩꯃ ꯇꯔꯦꯠ ꯑꯗꯨꯗ ꯃꯍꯥꯛꯅ ꯁꯤꯟꯊꯥ ꯄꯤꯔꯤ, "ꯀꯔꯤꯒꯨꯝꯕꯗ ꯑꯩꯅ ꯇꯧꯔꯤꯕ ꯊꯕꯛ ꯑꯁꯦ ꯈꯣꯌꯨꯝ ꯂꯥꯌꯥꯝꯁꯤꯡꯗ ꯑꯃꯠꯇ ꯈꯪꯍꯟꯕ ꯌꯥꯗꯦ꯫ ꯀꯔꯤꯒꯨꯝꯕ ꯃꯈꯣꯏꯅ ꯈꯪꯂꯕꯗꯤ ꯈꯣꯌꯨꯝ ꯆꯩꯊꯥꯛ ꯆꯩꯊꯦꯡ ꯐꯪꯒꯗꯧꯔꯤꯕꯅꯤ꯫ ꯃꯈꯣꯏꯒꯤ ꯆꯩꯔꯥꯛ ꯆꯩꯊꯦꯡ ꯐꯪꯗ꯭ꯔꯤꯉꯩ ꯑꯩꯅ ꯊꯕꯛ ꯑꯁꯦ ꯄꯥꯡꯊꯣꯛꯀꯗꯧꯔꯤꯕꯅꯤ꯫ ꯃꯔꯝ ꯑꯗꯨꯅ ꯑꯩꯅ ꯇꯧꯔꯤꯕ ꯊꯕꯛ ꯈꯨꯗꯤꯡꯃꯛ ꯂꯝꯂꯩꯃ ꯇꯔꯦꯠꯇ ꯁꯤꯟꯅꯖꯔꯕꯅꯤ꯫ ꯃꯔꯝ ꯑꯗꯨꯅ ꯀꯅꯥꯁꯨ ꯈꯪꯍꯟꯗꯅꯕ ꯍꯣꯠꯅꯕꯤꯔꯛꯀꯗꯕꯅꯤ" ꯍꯥꯏꯕ ꯋꯥꯐꯝ ꯊꯝꯈ꯭ꯔꯦ꯫ ꯑꯁꯨꯝꯅ ꯇꯧꯗꯨꯅ ꯑꯃꯥꯏꯕ ꯊꯦꯀꯣꯛꯅ ꯃꯇꯝ ꯀꯌꯥꯒꯤ ꯃꯃꯥꯡꯗꯒꯤ ꯈꯟꯖꯗꯨꯅ ꯂꯥꯛꯄ ꯊꯕꯛ ꯑꯃ ꯉꯁꯤ ꯃꯥꯏ ꯄꯥꯛꯅ ꯄꯥꯡꯊꯣꯛꯂꯕꯒꯤ ꯇꯨꯡꯗ ꯊꯦꯀꯣꯛ ꯃꯌꯨꯝꯂꯣꯝꯗ ꯄꯔꯞ ꯄꯔꯞ ꯂꯥꯛꯂꯤ꯫ ꯑꯁꯨꯝꯅ ꯂꯥꯛꯄ ꯇꯥꯟꯖꯥ ꯑꯁꯤꯃꯛꯇꯗ ꯌꯥꯝꯅ ꯀꯟꯅꯁꯨ ꯅꯣꯡ ꯇꯥꯔꯤꯕꯅꯤ꯫ ꯑꯁꯨꯝꯅ ꯊꯦꯀꯣꯛꯅ ꯃꯌꯨꯝ ꯌꯧꯅꯅꯕ ꯌꯥꯡꯀꯣꯛ ꯑꯗꯨ ꯃꯀꯣꯛꯇ ꯊꯥꯡꯒꯠꯂꯦ ꯍꯥꯏꯔꯒ ꯒꯝ ꯒꯝ ꯑꯁꯨꯝ ꯂꯥꯛꯄ ꯇꯥꯟꯖꯥ ꯑꯗꯨꯃꯛꯇꯗ ꯃꯍꯥꯛꯀꯤ ꯃꯇꯨꯡꯗ ꯀꯅꯥꯒꯨꯝꯕ ꯑꯃꯁꯨ ꯀꯨꯗ꯭ꯔꯨꯛ ꯀꯨꯗ꯭ꯔꯨꯛ ꯆꯕꯨꯛ ꯆꯕꯨꯛ ꯏꯟꯅꯔꯛꯂꯤ꯫ ꯈꯣꯟꯖꯦꯜ ꯑꯗꯨ ꯇꯥꯕꯗ ꯊꯦꯀꯣꯛ ꯆꯠꯂꯝꯕꯗꯒꯤ ꯆꯞ ꯂꯦꯞꯄꯤ, ꯃꯨꯔꯨꯝ ꯃꯨꯔꯨꯝ ꯂꯩꯋꯥ ꯈꯔꯁꯨ ꯁꯣꯜꯂꯤ꯫ ꯃꯁꯤꯗꯒꯤꯗꯤ ꯊꯦꯀꯣꯛꯅ ꯃꯀꯣꯛꯇ ꯊꯥꯡꯒꯠꯂꯤꯕ ꯌꯥꯡꯀꯣꯛ ꯑꯗꯣ ꯇꯞꯅ ꯂꯩꯃꯥꯏꯗ ꯊꯥꯗꯔꯤ꯫ ꯍꯥꯏꯕꯗꯤ ꯃꯈꯨꯠꯅ ꯄꯥꯏꯔꯒ ꯌꯥꯡꯀꯣꯛ ꯑꯗꯣ ꯏꯁꯥꯡ ꯁꯥꯡꯅ ꯏꯀꯣꯏ ꯀꯣꯏꯅ ꯃꯈꯨꯠꯅ ꯌꯥꯟꯗꯨꯅ ꯂꯩꯔꯤ꯫ ꯃꯁꯤꯗꯒꯤ ꯊꯦꯀꯣꯛꯅ, "ꯍꯥꯏꯌꯨ, ꯅꯪꯅ ꯑꯩꯒꯤ ꯏꯇꯨꯡ ꯏꯟꯅꯔꯛꯂꯤꯕꯁꯤ ꯀꯔꯤ ꯇꯧꯈꯣ ꯍꯥꯏꯕꯅꯣ?" ꯑꯁꯨꯝꯅ ꯍꯪꯕ ꯑꯗꯨꯗ ꯑꯃꯝꯕꯒꯤ ꯂꯥꯏꯃꯨ ꯑꯗꯨꯅ, "ꯑꯩꯅ ꯅꯉꯣꯟꯗꯒꯤ ꯄꯥꯝꯕꯗꯤ ꯅꯍꯥꯛꯅ ꯍꯌꯦꯡ ꯊꯕꯛ ꯑꯁꯤꯒꯤ ꯃꯇꯥꯡꯗ ꯍꯥꯏꯗꯣꯛꯀꯅꯨ ꯍꯥꯏꯔꯕꯗꯤ ꯑꯩꯅ ꯑꯄꯥꯝꯕ ꯑꯃ ꯑꯩꯒꯤꯗꯃꯛꯇ ꯄꯤꯒꯗꯕꯅꯤ꯫ ꯅꯍꯥꯛꯅ ꯇꯧꯔꯤꯕ ꯊꯕꯛ ꯑꯁꯦ ꯈꯣꯌꯨꯝ ꯂꯥꯌꯥꯝꯁꯤꯡꯅ ꯈꯪꯂꯛꯂꯕꯗꯤ ꯅꯍꯥꯛ ꯑꯋꯥꯐꯝꯗ ꯁꯣꯏꯗꯅ ꯇꯥꯒꯅꯤ꯫ ꯃꯗꯨꯒꯤꯁꯨ ꯃꯊꯛꯇ ꯅꯪꯅ ꯇꯧꯔꯤꯕ ꯊꯕꯛ ꯑꯁꯤꯗꯤ ꯇꯥꯏꯕꯪ ꯂꯣꯟꯆꯠ ꯅꯠꯇꯦꯗꯣ꯫ ꯃꯔꯝ ꯑꯗꯨꯅ ꯅꯪꯅ ꯇꯧꯔꯤꯕ ꯊꯕꯛ ꯑꯁꯤ ꯀꯅꯥꯗꯁꯨ ꯈꯪꯍꯟꯒꯅꯨ ꯍꯥꯏꯔꯛꯂꯕꯗꯤ ꯑꯩꯅ ꯃꯗꯣ ꯊꯤꯡꯕ ꯉꯝꯒꯅꯤ꯫ ꯑꯗꯨꯅ ꯑꯩꯅ ꯑꯄꯥꯝꯕ ꯑꯃ ꯄꯤꯒꯗꯕꯅꯤ꯫ ꯀꯔꯤꯒꯨꯝꯕꯗ ꯅꯪꯅ ꯑꯩꯒꯤ ꯑꯄꯥꯝꯕ ꯑꯁꯦ ꯄꯤꯕ ꯇꯥꯔꯕꯗꯤ ꯅꯪꯅ ꯍꯥꯏꯔꯤꯕ ꯃꯈꯩ ꯑꯩꯅ ꯂꯣꯏꯅꯃꯛ ꯇꯧꯒꯗꯧꯔꯤꯕꯅꯤ, ꯑꯗꯨꯒ ꯅꯪꯅ ꯇꯧꯔꯤꯕ ꯊꯕꯛ ꯈꯨꯗꯤꯡꯃꯛ ꯈꯣꯌꯨꯝ ꯂꯩꯌꯥꯝꯁꯤꯡꯒꯤ ꯃꯅꯥꯀꯣꯡ ꯌꯧꯍꯜꯂꯣꯏ꯫" ꯋꯥꯐꯝ ꯑꯗꯨ ꯇꯥꯕꯗ ꯊꯦꯀꯣ ꯉꯥꯏꯍꯥꯛꯇꯤ ꯃꯨꯟꯅ ꯈꯜꯂꯤ꯫ ꯑꯗꯨꯒ, "ꯍꯥꯏꯌꯨ, ꯑꯃꯝꯕꯒꯤ ꯂꯥꯏ, ꯅꯍꯥꯛꯅ ꯑꯩꯉꯣꯟꯗꯒꯤ ꯀꯔꯤ ꯄꯥꯝꯕꯅꯣ?" ꯑꯁꯨꯝꯅ ꯍꯪꯂꯛꯄꯗꯨꯗ ꯑꯃꯝꯕꯒꯤ ꯂꯥꯏ ꯑꯗꯨꯅ, "ꯑꯩꯅ ꯄꯥꯝꯕꯗꯤ ꯍꯌꯦꯡ ꯅꯍꯥꯛꯅ ꯃꯅꯨꯡ ꯃꯇꯝ ꯆꯥꯅ ꯁꯤꯔꯕꯒꯤ ꯇꯨꯡꯗ ꯅꯪꯒꯤ ꯅꯊ꯭ꯋꯥꯏ ꯃꯤꯔꯦꯜ ꯑꯗꯨꯕꯨ ꯑꯩꯒꯤ ꯑꯣꯏꯕꯅꯤ꯫ ꯍꯥꯏꯔꯤꯕ ꯋꯥꯐꯝ ꯑꯁꯤꯗ ꯅꯍꯥꯛꯅ ꯌꯥꯔꯕꯗꯤ ꯐꯩ, ꯌꯥꯗ꯭ꯔꯕꯗꯤ ꯑꯩꯅ ꯅꯪꯅ ꯇꯧꯔꯤꯕ ꯊꯕꯛ ꯈꯨꯗꯤꯡꯃꯛꯁꯦ ꯂꯣꯏꯅꯃꯛ ꯇꯥꯏꯕꯪ ꯁꯤꯟꯅ ꯈꯪꯍꯟꯒꯗꯧꯔꯤꯕꯅꯤ꯫ ꯑꯗꯨꯒ ꯅꯍꯥꯛꯅ ꯊꯥꯈ꯭ꯔꯤꯕ ꯑꯉꯥꯡ ꯑꯗꯨꯁꯨ ꯑꯩꯅ ꯅꯝꯗꯨꯅ ꯂꯧꯔꯒꯗꯧꯔꯤꯕꯅꯤ꯫" ꯋꯥꯐꯝ ꯑꯗꯨ ꯇꯥꯕꯗ ꯊꯦꯀꯣ ꯃꯁꯥꯗꯣ ꯀꯔꯤ ꯇꯧꯒꯗꯕꯅꯣ ꯍꯥꯏꯕ ꯈꯪꯗꯦ꯫ ꯃꯇꯝ ꯀꯨꯏꯅ ꯃꯍꯥꯛꯅ ꯁꯥꯒꯠꯆꯔꯛꯄ ꯋꯥꯈꯜ ꯑꯁꯥ ꯄꯨꯝꯅꯃꯛ ꯉꯥꯏꯍꯥꯛꯇꯪ ꯑꯁꯤꯗ ꯀꯥꯏꯔꯗ꯭ꯔꯥ ꯍꯥꯏꯗꯨꯅ ꯑꯁꯨꯝꯅ ꯉꯥꯏꯍꯥꯛ ꯃꯨꯟꯅ ꯋꯥꯈꯜ ꯈꯜꯂꯕꯒꯤ ꯇꯨꯡꯗ ꯑꯃꯥꯏꯕ ꯊꯦꯀꯣꯅ ꯑꯃꯝꯕꯒꯤ ꯂꯥꯏ ꯑꯗꯨꯗ ꯍꯥꯏꯔꯛꯏ, "ꯐꯔꯦ, ꯅꯍꯥꯛꯅ ꯍꯥꯏꯕ ꯋꯥꯐꯝ ꯑꯩꯍꯥꯛ ꯌꯥꯔꯒꯦ꯫ ꯇꯧꯕꯇꯕꯨ ꯅꯍꯥꯛꯅ ꯍꯥꯏꯔꯤꯕ ꯋꯥꯐꯝ ꯑꯗꯣ ꯍꯌꯦꯡ ꯑꯩꯅ ꯁꯤꯔꯕꯒꯤ ꯇꯨꯡꯗ ꯑꯩꯒꯤ ꯊꯋꯥꯏ ꯃꯤꯔꯦꯜ ꯑꯁꯦ ꯁꯨꯞꯅꯒꯤ ꯆꯍꯤ 3ꯗꯒꯤ ꯍꯦꯟꯅ ꯁꯤꯖꯤꯟꯅꯕ ꯌꯥꯔꯣꯏ꯫ ꯑꯗꯨꯒ ꯑꯩꯅꯁꯨ ꯋꯥꯐꯝ ꯑꯁꯦ, ꯍꯥꯏꯕꯗꯤ ꯉꯁꯤ ꯊꯣꯛꯂꯤꯕ ꯊꯧꯗꯣꯛ ꯑꯁꯤꯒꯤ ꯃꯇꯥꯡꯗ ꯅꯍꯥꯛꯅ ꯆꯍꯤ 3ꯗꯤ ꯀꯅꯥꯗꯁꯨ ꯍꯥꯏꯗꯣꯛꯄ ꯌꯥꯔꯣꯏ꯫ ꯃꯇꯧ ꯑꯁꯨꯝꯅ ꯑꯩꯈꯣꯏꯅꯤ ꯆꯍꯤ ꯆꯍꯤ 3 3ꯁꯦ ꯑꯣꯟꯅꯔꯁꯤ꯫" ꯋꯥꯐꯝ ꯑꯗꯨ ꯇꯥꯕꯗ ꯑꯃꯝꯕꯒꯤ ꯂꯥꯏ ꯑꯗꯨꯅ ꯅꯣꯛꯂꯒ, "ꯐꯔꯦ ꯐꯔꯦ, ꯑꯃꯥꯏꯕ, ꯅꯍꯥꯛ ꯑꯁꯤ ꯑꯣꯟꯊꯣꯛꯅꯗꯤ ꯁꯤꯡꯉꯤꯗꯀꯣ꯫ ꯅꯪꯅ ꯍꯥꯏꯕ ꯋꯥꯐꯝ ꯑꯩ ꯌꯥꯔꯒꯦ꯫ ꯑꯗꯨꯗꯤ ꯑꯩꯁꯨ ꯍꯜꯂꯒꯦ, ꯅꯍꯥꯛꯁꯨ ꯍꯜꯂꯣ꯫" ꯑꯁꯨꯝꯅ ꯍꯥꯏꯔꯛꯄ ꯑꯗꯨꯗ ꯊꯦꯀꯣꯅ ꯍꯟꯅ ꯌꯦꯡꯉꯝꯗꯅ ꯉꯁꯥꯏꯗꯒꯤ ꯃꯃꯥꯏ ꯑꯗꯣ ꯂꯩꯊꯣꯛꯇꯨꯅ ꯋꯥꯔꯤ ꯁꯥꯟꯅꯔꯤꯕꯅꯤ꯫ ꯃꯁꯤꯗꯒꯤꯗꯤ ꯊꯦꯀꯣ ꯍꯣꯏ ꯃꯥꯏ ꯑꯃꯠꯇ ꯍꯥꯏꯔꯝꯗꯅ ꯌꯥꯡꯀꯣꯛ ꯑꯗꯣ ꯍꯥꯟꯅꯒꯨꯝꯅ ꯃꯀꯣꯛꯀ ꯊꯥꯡꯒꯠꯇꯨꯅ ꯃꯌꯨꯝ ꯌꯧꯅꯅꯕ ꯒꯝ ꯒꯝ ꯑꯁꯨꯃꯛ ꯆꯠꯈ꯭ꯔꯤ꯫ ꯑꯁꯨꯝꯅ ꯇꯧꯗꯨꯅ ꯍꯧꯖꯤꯛꯇꯤ ꯊꯦꯀꯣꯗꯣ ꯃꯌꯨꯝ ꯌꯧꯔꯛꯂꯤ꯫ ꯃꯍꯥꯛꯅ ꯃꯌꯨꯝ ꯌꯧꯔꯛꯄꯗ ꯌꯨꯝ ꯑꯗꯨꯒꯤ ꯁꯨꯃꯥꯡ ꯊꯦꯂꯣꯡꯗ ꯀꯔꯤꯅꯣ ꯈꯪꯗꯕ ꯃꯃꯤ ꯃꯌꯥꯝ ꯑꯃ ꯆꯠꯇꯨꯅ ꯂꯩꯔꯤ꯫ ꯃꯗꯨ ꯎꯕꯗ ꯑꯃꯥꯏꯕ ꯊꯦꯀꯣꯅ ꯉꯁꯤ ꯃꯍꯥꯛꯅ ꯇꯧꯔꯨꯔꯤꯕ ꯊꯕꯛ ꯑꯁꯦ ꯑꯣꯟꯊꯣꯛꯅ ꯃꯍꯤ ꯃꯌꯥꯏ ꯀꯟꯈ꯭ꯔꯅꯤ ꯍꯥꯏꯕꯁꯦ ꯃꯍꯥꯛꯅ ꯈꯪꯂꯤ꯫ ꯀꯔꯤꯒꯨꯝꯕꯗ ꯃꯍꯥꯛꯅ ꯉꯁꯤ ꯇꯧꯔꯤꯕ ꯊꯧꯗꯣꯛ ꯑꯁꯤꯅ ꯃꯔꯝ ꯑꯣꯏꯔꯒ ꯈ꯭ꯋꯥꯏꯗꯒꯤ ꯆꯥꯎꯕ ꯑꯆꯧꯕ ꯊꯧꯗꯣꯛ ꯋꯥꯊꯣꯛ ꯑꯃꯗꯤ ꯁꯣꯏꯗꯅ ꯊꯣꯛꯂꯔꯒꯅꯤ ꯍꯥꯏꯕꯁꯦ ꯃꯍꯥꯛꯅ ꯈꯪꯖꯩ꯫ ꯃꯁꯤꯗꯒꯤꯗꯤ ꯊꯦꯀꯣꯅ ꯃꯆꯤꯟꯗ ꯃꯨꯔꯨꯝ ꯃꯨꯔꯨꯝ ꯂꯩꯋꯥ ꯈꯔ ꯁꯣꯜꯂꯒ ꯃꯍꯥꯛꯀꯤ ꯃꯈꯨꯠꯇ ꯀꯥꯝꯂꯕꯒꯤ ꯇꯨꯡꯗ ꯃꯈꯨꯠ ꯑꯗꯨꯅ ꯐ꯭ꯔꯪ ꯐ꯭ꯔꯪ ꯀꯟꯊꯣꯛꯈꯤ꯫ ꯑꯗꯨꯝꯅ ꯇꯧꯕꯗꯒꯤꯗꯤ ꯊꯦꯀꯣꯒꯤ ꯁꯨꯃꯥꯡ ꯊꯦꯂꯣꯡ ꯃꯅꯤꯡ ꯃꯌꯥꯏꯗ ꯑꯃꯨꯕ ꯃꯌꯤ ꯃꯌꯥꯝ ꯑꯃ ꯆꯠꯇꯨꯅ ꯂꯩꯔꯤꯕꯗꯣ ꯃꯊꯪ ꯃꯊꯪ ꯂꯣꯏꯅꯃꯛ ꯃꯥꯡꯅꯈ꯭ꯔꯦ꯫ ꯃꯃꯤꯁꯤꯡ ꯑꯗꯨꯅ ꯃꯥꯡꯈ꯭ꯔꯕꯗ ꯊꯦꯀꯣꯁꯨ ꯇꯨꯃꯤꯟꯅ ꯏꯃꯨꯡꯂꯣꯝꯗ ꯆꯪꯉꯛꯂꯤ, ꯑꯗꯨꯒ ꯊꯣꯡ ꯑꯗꯣ ꯇꯞꯅ ꯂꯣꯟꯁꯤꯜꯂꯤ꯫ ꯃꯁꯤꯒꯤ ꯃꯇꯨꯡ ꯆꯣꯠꯂꯕ ꯃꯍꯥꯛꯀꯤ ꯃꯐꯤ ꯃꯔꯣꯟ ꯄꯨꯝꯅꯃꯛ ꯍꯣꯡꯗꯣꯛꯂꯕꯒꯤ ꯇꯨꯡꯗ ꯃꯈꯣꯡ ꯃꯈꯨꯠ ꯁꯦꯡꯅ ꯇꯩꯊꯣꯛꯂꯒ ꯐꯃꯨꯡ ꯑꯗꯨꯗ ꯌꯥꯟꯊꯗꯨꯅ ꯉꯥꯏꯍꯥꯛ ꯐꯝꯃꯤ꯫ ꯑꯗꯨꯒ ꯉꯁꯤ ꯊꯣꯛꯂꯤꯕ ꯊꯧꯗꯣꯛꯁꯤꯡ ꯑꯗꯣ ꯀꯔꯤꯅꯣ ꯈꯜꯂꯨꯕꯗ ꯃꯍꯥꯛ ꯑꯗꯣ ꯃꯤꯄꯥꯏꯕꯁꯨ ꯄꯣꯛꯂꯤ꯫ ꯀꯔꯤꯒꯨꯝꯕꯗ ꯂꯩꯀꯥꯏ ꯃꯤꯌꯥꯝꯅ ꯈꯪꯅꯕ ꯊꯣꯛꯂꯛꯂꯕꯗꯤ ꯃꯍꯥꯛꯅ ꯀꯔꯤ ꯇꯧꯒꯗꯕ, ꯑꯗꯨꯒ ꯌꯨꯝ ꯑꯁꯤꯅ ꯀꯔꯝꯕ ꯃꯑꯣꯡꯗ ꯑꯔꯨꯕ ꯐꯤꯕꯝꯗ ꯂꯩꯍꯧꯒꯗꯧꯔꯤꯕ꯭ꯔꯥ? ꯑꯁꯨꯝꯅ ꯋꯥꯈꯜ ꯈꯜꯂꯒ ꯃꯍꯥꯛ ꯃꯈꯣꯡ ꯑꯗꯣ ꯐꯃꯨꯡꯂꯣꯝꯗ ꯊꯥꯡꯀꯠꯂꯛꯂꯤ, ꯑꯗꯨꯒ ꯀꯥꯡꯈꯜ ꯑꯗꯣ ꯅꯤꯡꯊꯤꯅ ꯌꯦꯞꯁꯤꯜꯂꯒ ꯂꯣꯡꯅ ꯍꯤꯞꯇꯨꯅ ꯂꯩꯔꯤ꯫ ꯑꯗꯨꯒ ꯈꯨꯌꯥꯗ ꯂꯩꯔꯤꯕ ꯐꯩꯖꯨꯞ ꯑꯗꯣ ꯇꯞꯅ ꯆꯤꯡꯈꯠꯂꯛꯏ꯫ ꯑꯗꯨꯕꯨ ꯑꯉꯛꯄꯗꯤ ꯐꯩꯖꯨꯞ ꯑꯗꯨ ꯆꯤꯡꯈꯠꯄ ꯃꯇꯝꯗ ꯀꯔꯤꯒꯨꯝꯕ ꯑꯃꯗ ꯏꯄꯟ ꯄꯟꯕꯒꯨꯝ ꯇꯧꯏ꯫ ꯊꯦꯀꯣ ꯋꯥꯈꯜ ꯑꯃꯗ ꯐꯩꯖꯨꯞꯇꯣ ꯆꯤꯡꯈꯠꯂꯝꯕꯅꯤ, ꯑꯗꯨꯕꯨ ꯀꯔꯤꯅꯣ ꯄꯜꯂꯤꯕꯁꯤꯗꯤ ꯍꯥꯏꯗꯨꯅ ꯃꯁꯥ ꯑꯗꯣ ꯇꯨꯡꯂꯣꯝꯗ ꯈꯪꯌꯦꯡ ꯌꯦꯡꯊꯔꯛꯏ꯫ ꯃꯇꯝ ꯑꯗꯨꯗ ꯀꯅꯥꯒꯨꯝꯕ ꯑꯃ ꯃꯍꯥꯛꯀꯤ ꯀꯥꯡꯈꯗ ꯁꯠ ꯂꯥꯎꯅ ꯄꯥꯛꯊꯔꯒ ꯆꯪꯈꯤꯕꯗꯣ ꯃꯍꯥꯛꯅ ꯎꯍꯧꯔꯤ꯫ ꯃꯗꯨ ꯎꯕꯗ ꯊꯦꯀꯣꯅ "ꯀꯔꯤꯅꯣ ꯍꯧꯖꯤꯛꯀꯤꯗꯨꯗꯤ?" ꯑꯁꯨꯝꯅ ꯈꯜꯂꯒ ꯃꯍꯥꯛ ꯐꯠ ꯂꯥꯎꯅ ꯍꯧꯒꯠꯇꯨꯅ ꯀꯥꯡꯈꯔꯣꯝꯗ ꯁꯠ ꯆꯣꯡꯊꯗꯨꯅ ꯌꯦꯡꯉꯛꯏ꯫ ꯃꯍꯥꯛꯅ ꯑꯗꯨꯝꯅ ꯌꯦꯡꯊꯔꯛꯄ ꯃꯇꯝꯗꯗꯤ ꯀꯥꯡꯈ ꯑꯗꯨꯗ ꯀꯅꯥ ꯑꯃꯠꯇ ꯂꯩꯔꯝꯗꯦ, ꯑꯗꯨꯕꯨ ꯑꯃꯨꯕ ꯐꯤ ꯃꯆꯤ ꯑꯃꯗꯤ ꯀꯥꯡꯈ ꯑꯗꯨꯗ ꯌꯥꯟꯊꯗꯨꯅ ꯑꯁꯣꯝꯂꯣꯝꯗꯒꯤ ꯌꯥꯟꯊꯔꯛꯄꯗꯨ ꯎꯔꯤ꯫ ꯃꯗꯨ ꯎꯕꯗ ꯊꯦꯀꯣꯅ, "ꯐꯩ, ꯐꯩ꯫ ꯉꯁꯤ ꯀꯣꯔꯧꯅꯨꯡꯗ ꯅꯈꯣꯏꯅ ꯑꯩꯕꯨ ꯇꯠꯇꯅ ꯁꯥꯟꯅꯕ, ꯑꯩꯅ ꯀꯔꯤꯒꯨꯝꯕ ꯊꯕꯛ ꯑꯃ ꯇꯧꯔꯨꯕꯒꯤꯗꯃꯛ ꯅꯈꯣꯏꯅ ꯑꯩꯉꯣꯟꯗ ꯍꯟꯖꯤꯟ ꯍꯟꯖꯤꯟꯅ ꯑꯋꯥꯕ ꯄꯤꯕ ꯐꯩ꯫ ꯑꯃꯥꯏꯕ ꯊꯦꯀꯣ ꯀꯅꯥꯅꯣ ꯍꯥꯏꯕꯁꯦ ꯅꯈꯣꯏ ꯈꯪꯍꯜꯂꯒꯦꯗꯣ꯫" ꯑꯁꯨꯝꯅ ꯈꯜꯂꯒ ꯃꯍꯥꯛꯅ ꯃꯆꯤꯟꯗ ꯂꯩꯋꯥ ꯈꯔ ꯁꯣꯜꯂꯒ ꯈꯨꯕꯥꯛ ꯑꯍꯨꯝꯂꯛ ꯄꯣꯔꯣꯛ ꯄꯣꯔꯣꯛ ꯈꯨꯏ꯫ ꯑꯁꯨꯝꯅ ꯈꯨꯕꯥꯛ ꯈꯨꯔꯨꯕ ꯑꯗꯨꯗ ꯍꯧꯖꯤꯛꯇ ꯑꯃꯨꯕ ꯐꯤ ꯑꯃ ꯑꯁꯣꯝ ꯊꯪꯕ ꯀꯥꯡꯊꯣꯜꯂꯣꯝꯗꯒꯤ ꯌꯥꯟꯊꯔꯛꯂꯝꯕ ꯑꯗꯣ ꯁꯠ ꯆꯤꯡꯈꯠꯈꯤ꯫ ꯃꯁꯤꯗꯒꯤꯗꯤ ꯊꯦꯀꯣꯅ ꯈꯨꯕꯥꯛ ꯈꯨꯕꯗꯨ ꯁꯨꯡꯂꯦꯞ ꯂꯦꯞꯇꯦ, ꯄꯣꯔꯣꯛ ꯄꯣꯔꯣꯛ ꯑꯃꯨꯛ ꯈꯨꯕ ꯍꯧꯔꯛꯂꯤ꯫ ꯑꯁꯨꯝꯅ ꯈꯨꯔꯛꯄ ꯑꯗꯨꯗ ꯃꯍꯥꯛꯀꯤ ꯀꯥ ꯃꯅꯨꯡ ꯑꯗꯨꯗ ꯀꯅꯥꯒꯨꯝꯕ ꯑꯃ ꯀꯣꯏꯆꯦꯟ ꯆꯦꯟꯕꯒꯤ ꯃꯈꯣꯜ ꯇꯥꯈꯤ꯫ ꯃꯗꯨꯅ ꯇꯥꯛꯄꯗꯤ ꯃꯉꯣꯟꯗ ꯀꯔꯦꯝ ꯀꯊꯥꯏꯅꯔꯤꯕ ꯊꯋꯥꯏ ꯃꯤꯔꯦꯜ ꯑꯗꯣ ꯍꯧꯖꯤꯛꯇꯤ ꯆꯦꯟꯐꯝ ꯂꯩꯇꯅ ꯀꯥ ꯃꯅꯨꯡ ꯑꯗꯨꯗ ꯃꯍꯥꯛꯀꯤ ꯈꯨꯕꯥꯛꯀꯤ ꯃꯈꯣꯜ ꯑꯗꯨ ꯇꯥꯕꯗ ꯃꯁꯥ ꯑꯗꯣ ꯆꯤꯡꯈꯥꯏꯗꯨꯅ ꯑꯋꯥꯕ ꯈꯥꯡꯗꯨꯅ ꯀꯣꯏꯆꯦꯟ ꯆꯦꯟꯗꯨꯅ ꯂꯩꯔꯦ ꯍꯥꯏꯕꯁꯦ ꯊꯦꯀꯣꯅ ꯈꯪꯂꯤ꯫ ꯊꯦꯀꯣ ꯁꯥꯎꯅꯤꯡꯃꯟꯈꯤꯗꯅ ꯊꯋꯥꯏ ꯑꯗꯣ ꯂꯥꯛꯅꯔꯒꯦ ꯃꯇꯥꯒꯨꯝ ꯈꯨꯕꯥꯛ ꯑꯗꯣ ꯍꯟꯖꯤꯟ ꯍꯟꯖꯤꯟ ꯈꯨꯔꯤ꯫ ꯑꯁꯨꯝꯅ ꯍꯟꯖꯤꯟ ꯍꯟꯖꯤꯟ ꯈꯨꯕꯥꯛ ꯑꯗꯨꯅ ꯄꯣꯔꯣꯛ ꯄꯣꯔꯣꯛ ꯑꯁꯨꯝ ꯈꯨꯕꯗꯨꯗ ꯀꯥ ꯑꯗꯨꯗ ꯂꯩꯔꯤꯕ ꯄꯣꯠ ꯆꯩꯁꯤꯡ ꯑꯗꯣ ꯂꯪꯈꯥꯏꯕ ꯆꯈꯥꯏꯕ ꯍꯧꯔꯛꯂꯤ꯫ ꯃꯗꯨꯅ ꯇꯥꯛꯄꯗꯤ ꯊꯋꯥꯏ ꯃꯤꯔꯦꯜ ꯑꯗꯣ ꯈꯥꯡꯕ ꯉꯝꯗ꯭ꯔꯦ ꯍꯥꯏꯕ ꯇꯥꯛꯂꯤꯕꯅꯤ꯫ ꯃꯁꯤꯗꯒꯤ ꯊꯦꯀꯣꯅ ꯈꯨꯕꯥꯛ ꯈꯨꯕꯗ ꯂꯦꯞꯂꯒ, "ꯑꯩ, ꯀꯔꯤꯒꯤꯅꯣ ꯅꯪꯅ ꯑꯩꯉꯣꯟꯗ ꯀꯔꯦꯝ ꯀꯊꯥꯏꯅꯔꯤꯕꯗꯤ? ꯅꯍꯥꯛ ꯑꯃꯥꯏꯕ ꯊꯦꯀꯨ ꯀꯅꯥꯅꯣ ꯍꯥꯏꯕꯁꯤ ꯍꯧꯖꯤꯛ ꯐꯥꯎꯕ ꯈꯪꯗ꯭ꯔꯤ ꯃꯥꯜꯂꯤꯅꯦ꯫" ꯋꯥꯐꯝ ꯑꯗꯨ ꯇꯥꯕꯗ ꯀꯅꯥꯒꯨꯝꯕ ꯁꯛꯎꯗꯕ ꯈꯣꯟꯖꯦꯜ ꯑꯃꯅ "ꯑꯩ ꯂꯥꯟꯈ꯭ꯔꯦ" ꯍꯥꯏꯗꯨꯅ ꯍꯥꯏꯔꯛꯂꯤ꯫ ꯃꯇꯝ ꯑꯗꯨꯗ ꯊꯦꯀꯣꯅ, "ꯂꯥꯟꯈ꯭ꯔꯕꯗꯤ ꯃꯗꯨꯒꯤ ꯆꯩꯔꯥꯛꯇꯤ ꯐꯪꯐꯝ ꯊꯣꯛꯄꯅꯤ꯫ ꯑꯗꯨꯅ ꯅꯉꯣꯟꯗ ꯑꯩꯅ ꯆꯩꯔꯥꯛ ꯑꯃ ꯄꯤꯒꯅꯤ꯫ ꯍꯥꯏꯔꯤꯕ ꯆꯩꯔꯥꯛ ꯑꯁꯦ ꯅꯍꯥꯛꯅ ꯇꯧꯗꯨꯅ ꯈꯛ ꯇꯣꯛꯄ ꯌꯥꯔꯣꯏ꯫" ꯑꯁꯨꯝꯅ ꯊꯦꯀꯣꯅ ꯍꯥꯏꯔꯨꯕ ꯑꯗꯨꯗ ꯃꯃꯤ ꯃꯁꯛ ꯎꯗꯕ ꯑꯗꯨꯅ "ꯀꯔꯤ ꯇꯧꯖꯧ ꯍꯥꯏꯕꯅꯣ?" ꯍꯥꯏꯗꯨꯅ ꯍꯪꯂꯛꯏ꯫ ꯃꯇꯝ ꯑꯗꯨ ꯊꯦꯀꯣꯅ ꯀꯔꯤ ꯇꯧꯍꯟꯁꯤꯒꯦ ꯍꯥꯏꯗꯨꯅ ꯃꯨꯟꯅ ꯋꯥꯈꯜ ꯈꯜꯂꯕꯒꯤ ꯇꯨꯡꯗ ꯉꯁꯤꯒꯤ ꯑꯍꯤꯡ ꯑꯁꯤꯃꯗꯤ ꯗꯥꯂꯨ ꯑꯃꯗꯤ ꯍꯤꯌꯥꯏꯅꯨ ꯃꯇꯩ ꯃꯅꯥꯎ ꯑꯅꯤꯗꯣ ꯇꯨꯝꯐꯝ ꯆꯥꯐꯝ ꯈꯪꯍꯜꯂꯔꯣꯏꯒꯦ ꯃꯇꯥꯒꯨꯝ, "ꯆꯠꯂꯨ, ꯃꯐꯝ ꯑꯁꯤꯗꯒꯤ ꯈꯔ ꯆꯠꯂꯒ ꯂꯩꯕ ꯗꯥꯂꯨ ꯑꯃꯗꯤ ꯍꯤꯌꯥꯏꯅꯨ ꯀꯧꯕ ꯃꯇꯩ ꯃꯅꯥꯎ ꯑꯅꯤ ꯑꯗꯨꯒꯤ ꯃꯅꯥꯛꯇ ꯅꯍꯥꯛꯅ ꯆꯪꯁꯤꯟꯗꯨꯅ ꯃꯈꯣꯏꯕꯨ ꯉꯁꯤ ꯑꯍꯤꯡꯁꯤꯃꯗꯤ ꯇꯨꯝꯍꯟꯒꯅꯨ꯫ ꯃꯈꯣꯏꯕꯨ ꯈꯪꯄ꯭ꯔꯦꯛ ꯈꯪꯍꯜꯂꯨ ꯑꯃꯗꯤ ꯑꯋꯥꯕ ꯀꯌꯥ ꯄꯤꯗꯨꯅ ꯉꯁꯤꯒꯤ ꯑꯍꯤꯡ ꯑꯁꯤꯃꯗꯤ ꯑꯣꯠꯀꯗꯕꯅꯤ꯫ ꯑꯗꯨꯒ ꯅꯪ ꯃꯐꯝ ꯑꯁꯤꯗꯒꯤ ꯑꯃꯨꯛ ꯍꯟꯅ ꯂꯥꯛꯂꯒꯅꯨ, ꯆꯠꯈꯤꯒꯗꯕꯅꯤ꯫" ꯑꯁꯨꯝꯅ ꯍꯥꯏꯔꯛꯄꯗꯨꯗ ꯊꯋꯥꯏ ꯃꯃꯤ ꯑꯗꯣ ꯍꯣꯏ ꯍꯥꯏꯔꯝꯂꯒ ꯐꯛꯂꯥꯡꯗ ꯃꯍꯥꯛꯀꯤ ꯃꯃꯤ ꯑꯃ ꯇꯥꯔꯝꯂꯒ ꯇꯞꯅ ꯇꯞꯅ ꯃꯥꯡꯈ꯭ꯔꯦ꯫ ꯃꯁꯤꯗꯒꯤꯗꯤ ꯑꯃꯥꯏꯕ ꯊꯦꯀꯣ ꯑꯗꯨꯁꯨ ꯐꯃꯨꯡꯗ ꯀꯥꯈꯠꯇꯨꯅ ꯀꯥꯡꯈꯜ ꯑꯗꯣ ꯅꯤꯡꯊꯤꯅ ꯌꯦꯞꯁꯤꯜꯂꯕꯒꯤ ꯇꯨꯡꯗ ꯑꯗꯨꯃꯛ ꯍꯤꯞꯊꯈ꯭ꯔꯦ꯫ ꯁꯣꯝꯗꯅ ꯀꯝꯗꯧꯔꯤ? ꯊꯋꯥꯏ ꯃꯤꯔꯦꯜ ꯑꯗꯣ ꯑꯁꯨꯝ ꯂꯥꯛꯂꯒ ꯗꯥꯂꯨ ꯑꯃꯗꯤ ꯍꯤꯌꯥꯏꯅꯨꯒꯤ ꯁꯨꯃꯥꯡ ꯑꯗꯨ ꯌꯧꯁꯤꯜꯂꯛꯂꯤ꯫ ꯃꯇꯝ ꯑꯗꯨꯗ ꯊꯋꯥꯏ ꯃꯤꯔꯦꯜ ꯑꯗꯨꯅ ꯌꯨꯝ ꯑꯗꯨꯒꯤ ꯌꯦꯅꯈꯥꯗ ꯄꯔꯞ ꯄꯔꯞ ꯆꯠꯂꯒ ꯀꯔꯤ ꯇꯧꯁꯤꯒꯦ ꯍꯥꯏꯗꯨꯅ ꯋꯥꯈꯜ ꯀꯌꯥ ꯈꯜꯂꯤ꯫ ꯃꯁꯤꯗꯒꯤꯗꯤ ꯃꯍꯥꯛꯀꯤ ꯃꯈꯨꯠ ꯈꯨꯠꯁꯥ ꯑꯗꯨꯅ ꯐꯛꯂꯥꯡ ꯑꯗꯨꯗ ꯊꯦꯡꯗꯨꯅ ꯈꯣꯔꯣ ꯈꯣꯔꯣ ꯈꯣꯠꯂꯒ ꯃꯅꯤꯡꯂꯣꯝꯗ ꯑꯁꯨꯃꯛ ꯆꯠꯈꯤ꯫ ꯐꯛꯂꯥꯡ ꯑꯗꯨꯗ ꯑꯗꯨꯝꯅ ꯈꯣꯔꯣ ꯈꯣꯔꯣ ꯈꯣꯠꯂꯒ ꯃꯅꯤꯡꯂꯣꯝꯗ ꯒꯣꯔꯣ ꯒꯣꯔꯣ ꯆꯤꯡꯗꯨꯅ ꯆꯠꯈꯤꯕ ꯑꯗꯨꯗ ꯗꯥꯂꯨ ꯑꯗꯣ ꯃꯤꯀꯞ ꯊꯣꯔꯛꯂꯤ꯫ ꯃꯇꯝ ꯑꯗꯨꯗ ꯗꯥꯂꯨꯅ, "ꯑꯦ, ꯀꯅꯥꯅꯣꯅꯦ ꯅꯣꯡ ꯇꯥꯕꯁꯤꯗ ꯃꯤꯒꯤ ꯐꯛꯂꯥꯡꯗ ꯈꯣꯠꯂꯒ ꯆꯠꯂꯤꯕꯁꯤꯕꯣ? ꯄꯨꯡꯁꯤꯅ ꯀꯌꯥ ꯇꯥꯔꯕꯖꯥꯠꯅꯣ?" ꯑꯁꯨꯝꯅ ꯈꯜꯂꯒ ꯃꯍꯥꯛꯀꯤ ꯃꯣꯕꯥꯏꯜ ꯑꯗꯨꯗ ꯄꯨꯡ ꯌꯦꯡꯂꯛꯄ ꯃꯇꯝꯗꯗꯤ ꯑꯍꯤꯡꯒꯤ ꯄꯨꯡ 2 ꯇꯥꯗꯨꯅ ꯂꯩꯔꯝꯂꯦ꯫ ꯃꯇꯝ ꯑꯗꯨꯗ ꯗꯥꯂꯨꯅ, "ꯀꯔꯤꯅꯣꯗ, ꯄꯨꯡ 2 ꯇꯥꯗ ꯉꯥꯏꯔꯤ꯫ ꯅꯣꯡ ꯇꯥꯕꯅꯤꯅ ꯃꯤ ꯀꯅꯥꯁꯨ ꯆꯠꯅꯒꯗꯕ ꯅꯠꯇꯦ, ꯑꯗꯨꯒ ꯃꯤꯒꯤ ꯌꯨꯝꯒꯤ ꯐꯛꯂꯥꯡꯗ ꯑꯁꯨꯝꯅ ꯈꯣꯠꯀꯗꯕꯁꯨ ꯅꯠꯇꯦ꯫ ꯀꯔꯤ ꯇꯧꯔꯕꯖꯥꯠꯅꯣꯅꯦ? ꯃꯁꯤꯕꯨ ꯃꯤꯅꯒ ꯍꯥꯏꯅꯕ ꯂꯥꯏ ꯇꯤꯟ ꯚꯨꯠ ꯄ꯭ꯔꯦꯠꯀ ꯍꯥꯏꯕꯗꯨ ꯑꯣꯏꯔꯕꯖꯥꯠꯂꯅꯦ? ꯁꯣꯏꯔꯣꯏꯁꯦ꯫" ꯑꯁꯨꯝꯅ ꯈꯜꯂꯒ ꯃꯍꯥꯛ ꯇꯨꯃꯤꯟꯅ ꯑꯃꯨꯛ ꯂꯩ꯫ ꯇꯥꯟꯖꯥ ꯑꯗꯨꯃꯛꯇꯗ ꯃꯈꯣꯏꯒꯤ ꯌꯨꯝꯒꯤ ꯖꯤꯡꯒ ꯃꯊꯛ ꯑꯗꯨꯗ ꯄꯦꯔꯦꯛ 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 ꯀꯔꯤꯒꯨꯝꯕ ꯑꯃ ꯆꯠꯂꯒ ꯂꯩꯃꯥꯏꯔꯣꯝꯗ ꯕꯨꯝ ꯂꯥꯎꯅ ꯇꯥꯈꯤꯕꯒꯤ ꯈꯣꯟꯖꯦꯜ ꯑꯃ ꯇꯥꯏ꯫ ꯈꯣꯟꯖꯦꯜ ꯑꯗꯨ ꯇꯥꯕꯗ ꯗꯥꯂꯨꯅ, "ꯍꯩꯁ, ꯑꯃꯨꯛꯀ ꯇꯧꯈꯤꯗ꯭ꯔꯤꯕ ꯃꯑꯣꯡꯅꯤ꯫ ꯃꯁꯤꯗꯤ ꯀꯔꯤꯅꯣꯃꯅꯤꯁꯦ? ꯑꯩ ꯑꯗꯨꯕꯨ ꯊꯣꯛꯀꯦ ꯊꯣꯛꯂꯔꯣꯏ, ꯍꯌꯦꯡ ꯅꯣꯡꯉꯥꯜꯂꯒ ꯌꯦꯡꯂꯕ ꯍꯥꯏꯕꯗꯨꯅꯤ꯫" ꯑꯁꯨꯝꯅ ꯗꯥꯂꯨꯅ ꯋꯥꯈꯜ ꯈꯜꯂꯒ ꯂꯩꯔꯤꯉꯩ ꯍꯤꯌꯥꯏꯅꯨꯗꯣ ꯃꯃꯤꯠ ꯄꯥꯡꯊꯣꯔꯛꯂꯤ꯫ ꯑꯗꯨꯒ ꯗꯥꯂꯨꯗ, "ꯇꯥꯃꯣ, ꯀꯔꯤꯅꯣ ꯍꯧꯖꯤꯛꯀꯤꯗꯨꯕꯣ?" "ꯑꯩ, ꯑꯩꯁꯨ ꯈꯪꯗꯦꯅꯦ꯫ ꯁꯦ, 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 ꯍꯧꯗꯣꯡꯒꯨꯝꯕ ꯃꯥꯏ ꯑꯣꯏꯖꯔꯝꯅꯤ, ꯇꯨꯝꯃꯨ꯫" "ꯑꯁ, ꯃꯥꯟꯗꯦꯗ, ꯅꯣꯡ ꯆꯨꯕꯁꯤꯗꯕꯨ ꯀꯗꯥꯏꯗꯒꯤ ꯍꯧꯗꯣꯡꯅꯣ ꯌꯨꯝꯊꯛꯇ ꯀꯥꯔꯒ ꯆꯠꯇꯣꯏꯁꯤꯕꯣ? ꯉꯍꯥꯟꯉꯩ ꯆꯠꯄꯁꯨ ꯅꯠꯇꯦ꯫" "ꯍꯣꯏꯅꯦ, ꯑꯃꯕꯨ ꯑꯣꯏꯔꯦ, ꯑꯃꯕꯨ ꯑꯣꯏꯔꯦ, ꯍꯌꯦꯡ ꯅꯣꯡꯉꯥꯜꯂꯒ ꯈꯪꯂꯕ ꯍꯥꯏꯗꯨꯅꯤ꯫ ꯇꯨꯝꯃꯨꯅꯦ ꯅꯪꯕꯣ꯫" ꯑꯁꯨꯝꯅ ꯍꯤꯌꯥꯏꯅꯨꯗꯣ ꯗꯥꯂꯨꯅ ꯊꯦꯝꯗꯨꯅ ꯇꯨꯝꯍꯜꯂꯤ꯫ ꯃꯇꯝ ꯑꯗꯨꯗ ꯗꯥꯂꯨꯗꯣ ꯀꯔꯤꯅꯣꯃ ꯏꯇꯧ ꯇꯧꯏ, ꯉꯍꯥꯟ ꯃꯈꯩ ꯇꯧꯗꯕ ꯃꯑꯣꯡ ꯑꯃ꯫ ꯃꯁꯥꯗꯣ ꯏꯅꯨꯡ ꯅꯨꯡꯉꯥꯏ ꯐꯠꯇꯦ꯫ ꯃꯁꯤꯗꯒꯤꯗꯤ ꯗꯥꯂꯨꯁꯨ ꯇꯨꯝꯊꯅꯕ ꯍꯣꯠꯅꯩ꯫ ꯇꯥꯟꯖꯥ ꯑꯗꯨꯃꯛꯇꯗ ꯅꯣꯡꯁꯨ ꯀꯟꯅ ꯀꯟꯅ ꯈꯣꯡꯕ ꯈꯥꯛꯄ ꯇꯧꯗꯨꯅ ꯌꯥꯝꯅ ꯀꯟꯅ ꯍꯩꯊꯔꯛꯂꯤ꯫ ꯃꯁꯤꯗꯒꯤꯗꯤ ꯌꯨꯝ ꯑꯗꯨꯗ ꯇꯧꯔꯝꯕ ꯊꯕꯛ ꯈꯨꯗꯤꯡꯃꯛ ꯇꯨꯃꯤꯟ ꯇꯨꯃꯤꯟ ꯂꯣꯏꯅ ꯂꯩꯈꯤꯕꯒꯨꯝ ꯀꯔꯤ ꯑꯃꯠꯇ ꯇꯥꯈꯤꯗ꯭ꯔꯦ꯫ ꯅꯣꯡꯖꯨ ꯃꯈꯣꯜ ꯑꯗꯨꯗꯃꯛ ꯇꯥꯔꯤ꯫ ꯑꯁꯨꯝꯅ ꯂꯩꯔꯤꯉꯩ ꯇꯥꯟꯖꯥ ꯑꯗꯨꯃꯛꯇꯗ ꯌꯨꯝꯒꯤ ꯆꯥꯛꯁꯪꯗ ꯀꯔꯤꯒꯨꯝꯕ ꯈꯪꯗꯕ ꯄꯣꯠꯁꯛ ꯑꯃ ꯒꯨꯗ꯭ꯔꯨꯡ ꯒꯨꯗ꯭ꯔꯨꯡ ꯆꯦꯜꯂꯒ ꯐꯛꯂꯥꯡꯗ ꯌꯩꯁꯤꯟꯕꯒꯤ ꯃꯈꯣꯜ ꯑꯃ ꯇꯥꯈꯤ꯫ ꯈꯣꯟꯖꯦꯜ ꯑꯗꯨ ꯇꯥꯕꯗ ꯗꯥꯂꯨꯗꯣ ꯐꯨꯛ ꯍꯧꯒꯠꯂꯛꯏ꯫ ꯑꯁꯨꯝꯅ ꯗꯥꯂꯨꯅ ꯐꯨꯛ ꯍꯧꯒꯠꯄ ꯑꯗꯨꯗ ꯍꯤꯌꯥꯏꯅꯨꯁꯨ ꯏꯄꯥ ꯄꯥꯈꯠꯅ ꯐꯨꯛ ꯍꯧꯒꯠꯂꯛꯏ, ꯑꯗꯨꯒ "ꯀꯩꯗꯧꯔꯕꯒꯦ?" ꯍꯥꯏꯗꯨꯅ ꯍꯪꯉꯤ꯫ ꯃꯇꯝ ꯑꯗꯨꯗ ꯗꯥꯂꯨꯅ, "ꯍꯥꯏ, ꯍꯥꯏ, ꯀꯩꯁꯨ ꯅꯠꯇꯦ, ꯀꯩꯁꯨ ꯅꯠꯇꯦ꯫ ꯆꯥꯛꯁꯪꯗꯅꯦ ꯍꯧꯗꯣꯡ ꯆꯪꯉꯕ꯭ꯔꯥ ꯀꯩꯅꯣꯝ ꯇꯧꯏ꯫ ꯑꯩ ꯑꯃꯨꯛꯀ ꯌꯦꯡꯉꯨꯈꯤꯒꯦꯀꯣ꯫" ꯑꯁꯨꯝꯅ ꯍꯥꯏꯔꯝꯂꯒ ꯃꯍꯥꯛꯀꯤ ꯃꯣꯕꯥꯏꯜ ꯑꯗꯣ ꯇꯥꯞ ꯄꯥꯏꯈꯠꯂꯤ꯫ ꯅꯣꯡ ꯇꯥꯕꯅꯤꯅ ꯃꯩꯁꯨ ꯂꯥꯛꯇꯦ꯫ ꯃꯁꯤꯗꯒꯤꯗꯤ ꯃꯍꯥꯛꯀꯤ ꯃꯣꯕꯥꯏꯜ ꯐ꯭ꯂꯥꯁ ꯑꯗꯨ ꯀꯥꯞꯂꯒ ꯆꯥꯛꯁꯪꯂꯣꯝꯗ ꯄꯔꯞ ꯄꯔꯞ ꯂꯥꯛꯏ꯫ ꯑꯁꯨꯝꯅ ꯃꯍꯥꯛꯅ ꯆꯥꯛꯁꯪꯂꯣꯝꯗ ꯂꯥꯛꯄ ꯃꯇꯝꯗꯗꯤ ꯀꯔꯤ ꯑꯃꯠꯇ ꯂꯩꯔꯝꯗꯦ꯫ ꯃꯁꯤꯗꯒꯤꯗꯤ ꯗꯥꯂꯨꯅ, "ꯀꯔꯤꯅꯣꯗ ꯍꯧꯖꯤꯛꯇ ꯒꯨꯗ꯭ꯔꯨꯡ ꯒꯨꯗ꯭ꯔꯨꯡ ꯆꯦꯜꯂꯒ ꯐꯛꯂꯥꯡꯗ ꯌꯩꯁꯤꯟꯈꯤꯕꯗꯨꯕꯣ? ꯐꯛꯂꯥꯡꯁꯤꯁꯨ ꯀꯔꯤꯃꯠꯇ ꯇꯧꯗꯦ꯫ ꯑꯗꯨꯒ ꯀꯔꯤꯅꯣ ꯁꯤꯗ ꯃꯃꯤ ꯑꯃ ꯇꯥꯔꯤꯁꯤꯅ?" ꯑꯁꯨꯝꯅ ꯃꯍꯥꯛꯅ ꯃꯃꯤ ꯑꯃ ꯇꯥꯔꯤꯕꯗꯣ ꯀꯔꯤꯅꯣ ꯍꯥꯏꯗꯨꯅ ꯌꯦꯡꯗꯨꯅ ꯂꯩꯔꯤꯉꯩ ꯇꯥꯟꯖꯥ ꯑꯗꯨꯃꯛꯇꯗ ꯃꯍꯥꯛꯀꯤ ꯃꯇꯨꯡꯗ ꯀꯅꯥꯒꯨꯝꯕ ꯑꯃ ꯁꯝꯂꯒ ꯆꯠꯈꯤꯕꯒꯤ ꯁꯥꯎꯍꯨꯝ ꯑꯃ ꯐꯪꯏ꯫ ꯁꯥꯎꯍꯨꯝ ꯑꯗꯨ ꯐꯪꯕꯗ ꯗꯥꯂꯨꯗꯣ ꯇꯨꯡꯂꯣꯝꯗ ꯁꯠ ꯂꯩꯊꯣꯔꯛꯏ, ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤꯗꯤ ꯗꯥꯂꯨꯅ ꯍꯧꯖꯤꯛ ꯃꯍꯥꯛꯅ ꯎꯈꯤꯕ ꯃꯃꯤ ꯑꯗꯣꯝꯗ ꯑꯃꯨꯛ ꯌꯦꯡꯂꯛꯄꯗꯗꯤ ꯃꯃꯤ ꯑꯗꯨ ꯑꯃꯨꯛ ꯂꯩꯔꯝꯗ꯭ꯔꯤ꯫ ꯗꯥꯂꯨꯗꯣ ꯃꯁꯥ ꯑꯗꯨ ꯁ꯭ꯋꯥꯏ ꯂꯥꯎꯏ꯫ ꯀꯤꯕ ꯑꯃꯗꯤ ꯄꯥꯈꯠꯄꯒ ꯂꯣꯏꯅꯅ ꯃꯍꯥꯛꯀꯤ ꯀꯥ ꯇꯝꯅ ꯑꯃꯨꯛ ꯄꯔꯞ ꯄꯔꯞ ꯂꯥꯛꯂꯤ꯫ ꯃꯍꯥꯛꯅ ꯑꯗꯨꯝꯅ ꯀꯥ ꯌꯧꯒꯟꯅꯕ ꯄꯔꯞ ꯄꯔꯞ ꯂꯥꯛꯄ ꯑꯗꯨꯗ ꯃꯍꯥꯛꯀꯤ ꯃꯇꯨꯡꯗ ꯀꯅꯥꯒꯨꯝꯕ ꯑꯃꯁꯨ ꯁꯣꯠ ꯁꯣꯠ ꯏꯟꯅꯔꯛꯄꯒꯤ ꯁꯥꯎꯕ ꯐꯪꯉꯤ꯫ ꯗꯥꯂꯨ ꯇꯨꯡꯂꯣꯝꯗ ꯑꯃꯨꯛ ꯁꯠ ꯂꯩꯊꯣꯛꯇꯨꯅ ꯇꯣꯔꯆ ꯂꯥꯏꯠ ꯑꯗꯣ, ꯍꯥꯏꯕꯗꯤ ꯃꯣꯕꯥꯏꯜ ꯐ꯭ꯂꯥꯁ ꯑꯗꯣ ꯀꯥꯞꯇꯨꯅ ꯌꯦꯡꯉꯤ, ꯑꯗꯨꯕꯨ ꯀꯅꯥ ꯑꯃꯠꯇꯗꯤ ꯂꯩꯇꯦ꯫ ꯑꯗꯨꯕꯨ ꯃꯍꯥꯛꯅ ꯂꯩꯔꯤꯕ ꯃꯐꯝ ꯑꯗꯨꯗꯒꯤ ꯊꯪꯅꯕꯗ ꯂꯩꯔꯤꯕ ꯀꯥ ꯑꯗꯨꯒꯤ ꯄꯔꯗꯥ ꯃꯔꯨꯝꯗ ꯀꯅꯥꯒꯨꯝꯕ ꯑꯃ ꯁꯠ ꯂꯥꯎꯅ ꯂꯩꯁꯤꯜꯂꯒ ꯀꯥ ꯑꯗꯨꯒꯤ ꯐꯛꯂꯥꯡꯂꯣꯝꯗ ꯆꯪꯁꯤꯟꯈꯤꯕꯗꯣ ꯃꯍꯥꯛꯅ ꯍꯥꯏꯐꯦꯠ ꯎꯍꯧꯏ꯫ ꯃꯁꯤꯗꯒꯤꯗꯤ ꯗꯥꯂꯨꯗꯣ ꯀꯤꯔꯛꯂꯗꯨꯅ ꯃꯍꯥꯛꯀꯤ ꯅꯨꯄꯤꯅ ꯂꯩꯍꯧꯔꯤꯕ ꯀꯥ ꯑꯗꯣꯝꯗ ꯃꯍꯥꯛ ꯄꯔꯞ ꯄꯔꯞ ꯂꯥꯛꯂꯤ꯫ ꯑꯁꯨꯝꯅ ꯂꯥꯛꯄꯅ ꯍꯧꯖꯤꯛꯇꯤ ꯀꯥ ꯑꯗꯨ ꯌꯧꯔꯛꯂꯤ꯫ ꯀꯥ ꯑꯗꯨꯗ ꯃꯍꯥꯛꯅ ꯍꯦꯛ ꯆꯪꯁꯤꯟꯕꯒ ꯃꯍꯥꯛꯀꯤ ꯇꯨꯡꯂꯣꯝꯗ ꯑꯃꯨꯛꯀꯁꯨ ꯀꯅꯥꯒꯨꯝꯕ ꯑꯃ ꯁꯝꯂꯒ ꯆꯠꯈꯤꯕꯗꯣ ꯃꯍꯥꯛꯅ ꯁꯥꯎꯕꯨꯝ ꯐꯪꯉꯤ꯫ ꯃꯍꯥꯛ ꯍꯟꯅ ꯑꯃꯨꯛ ꯌꯦꯡꯉꯨꯗ꯭ꯔꯦ꯫ ꯀꯥ ꯑꯗꯨꯒꯤ ꯊꯣꯡ ꯑꯗꯨ ꯂꯣꯟꯁꯤꯜꯂꯝꯂꯒ ꯃꯥꯒꯤ ꯅꯨꯄꯤꯒꯤ ꯃꯅꯥꯛꯇ ꯆꯪꯁꯤꯜꯂꯛꯏ꯫ ꯃꯇꯝ ꯑꯗꯨꯗ ꯍꯤꯌꯥꯏꯅꯨꯅ, "ꯀꯔꯤꯅꯣ? ꯀꯔꯤ ꯇꯧꯔꯕꯒꯦ? ꯑꯗꯨ ꯏꯄꯥ ꯄꯥꯈꯠꯅ ꯂꯥꯛꯄꯤꯔꯤꯕꯗꯨꯕꯣ?" "ꯑꯩ ꯀꯩꯁꯨ ꯇꯧꯗꯦꯗ꯫ ꯑꯁꯤꯗ ꯍꯧꯗꯣꯡ ꯆꯪꯉꯝꯕꯒꯤꯅꯤ꯫ ꯅꯣꯡ ꯇꯥꯕꯁꯤꯗ ꯃꯥꯁꯨ ꯌꯨꯝ ꯃꯊꯪ ꯃꯊꯪ ꯀꯥꯔꯒ ꯂꯥꯛꯄꯗꯨꯗ ꯃꯥꯗꯤ ꯀꯨꯜꯂꯤꯕꯖꯥꯠꯅꯤꯗꯅ꯫ ꯀꯨꯜꯍꯧꯔꯦ, ꯀꯨꯜꯍꯧꯔꯦ, ꯀꯩꯁꯨ ꯇꯧꯗ꯭ꯔꯦ꯫" "ꯃꯇꯨ ꯆꯣꯠꯍꯧꯕ꯭ꯔꯣ?" "ꯆꯣꯠꯍꯧꯗꯦ, ꯆꯣꯠꯍꯧꯗꯦ꯫ ꯌꯥꯔꯦ, ꯌꯥꯔꯦ, ꯄꯣꯊꯥꯔꯣ, ꯄꯣꯊꯥꯔꯣ꯫" ꯑꯁꯨꯝꯅ ꯗꯥꯂꯨꯅ ꯍꯤꯌꯥꯏꯅꯨꯕꯨ ꯀꯤꯈꯤꯅꯤ ꯍꯥꯏꯗꯨꯅ ꯀꯔꯤꯃꯠꯇ ꯍꯥꯏꯗ꯭ꯔꯕꯁꯨ ꯗꯥꯂꯨꯗꯤ ꯃꯁꯥꯗꯣ ꯀꯤꯕꯅ ꯂꯣꯏꯔꯕꯅꯤ꯫ ꯃꯔꯝꯗꯤ ꯃꯍꯥꯛꯅ ꯍꯧꯖꯤꯛ ꯊꯦꯡꯅꯔꯤꯕꯁꯤꯡ ꯑꯗꯨꯅ ꯃꯃꯥꯡꯊꯛꯇ ꯑꯁꯤꯒꯨꯝꯕꯁꯦ ꯑꯃꯨꯛꯇ ꯐꯥꯎꯕ ꯇꯧꯗ꯭ꯔꯤꯕꯅꯤ꯫ ꯑꯗꯨꯒ ꯉꯁꯤꯗꯤ ꯇꯧꯔꯛꯂꯤꯕ ꯑꯁꯤꯅ ꯀꯔꯤꯒꯤꯅꯣ ꯍꯥꯏꯗꯨꯅ ꯃꯍꯥꯛ ꯃꯊꯃꯣꯏꯗ ꯆꯤꯡꯅꯖꯔꯤ꯫ ꯑꯁꯨꯝꯅ ꯇꯧꯗꯨꯅ ꯍꯧꯖꯤꯛꯇꯤ ꯄꯨꯡ 3 ꯍꯦꯟꯖꯤꯟꯈ꯭ꯔꯦ꯫ ꯄꯨꯡ 3 ꯍꯦꯟꯖꯤꯜꯂꯛꯄ ꯑꯗꯨꯋꯥꯏꯗ ꯅꯣꯡꯁꯨ ꯇꯞꯅ ꯇꯞꯅ ꯄꯥꯊꯈꯤꯗꯨꯅ ꯍꯧꯖꯤꯛꯇꯤ ꯀꯔꯤꯃꯠꯇ ꯅꯣꯡꯒꯤ ꯃꯈꯣꯜ ꯇꯥꯈꯤꯗ꯭ꯔꯦ꯫ ꯈꯣꯡꯕꯁꯨ ꯂꯥꯎꯕꯁꯨ ꯀꯔꯤꯃꯠꯇ ꯇꯧꯈꯤꯗ꯭ꯔꯦ꯫ ꯗꯥꯂꯨꯁꯨ ꯑꯁꯨꯝ ꯂꯩꯔꯝꯕꯗꯒꯤ ꯅꯣꯡ ꯉꯥꯝꯐꯨ ꯉꯥꯝꯐꯨꯝ ꯇꯧꯔꯛꯄ ꯑꯗꯨꯋꯥꯏꯗ ꯃꯍꯥꯛꯁꯨ ꯇꯨꯝꯊꯔꯨꯔ ꯃꯥꯜꯂꯤ꯫ ꯃꯍꯥꯛꯅ ꯃꯤꯀꯞ ꯊꯣꯔꯛꯄꯗꯗꯤ ꯅꯣꯡ ꯄꯨꯡꯉꯥꯟ ꯉꯥꯟꯗꯨꯅ ꯂꯩꯔꯝꯂꯤ꯫ ꯑꯁꯨꯝꯅ ꯇꯧꯗꯨꯅ ꯃꯊꯪꯒꯤ ꯑꯌꯨꯛ ꯑꯗꯨꯗ ꯗꯥꯂꯨꯗꯣ ꯃꯁꯥꯗꯨ ꯍꯧꯒꯠꯂꯛꯂꯤ꯫ ꯍꯤꯌꯥꯏꯅꯨꯁꯨ ꯊꯕꯛ ꯏꯪꯈꯥꯡ ꯀꯌꯥ ꯑꯃ ꯇꯧꯗꯨꯅ ꯂꯩꯔꯝꯃꯤ꯫ ꯃꯇꯝ ꯑꯗꯨꯗ ꯗꯥꯂꯨꯅ ꯍꯤꯌꯥꯏꯅꯨꯗ ꯃꯨꯟꯅ ꯌꯦꯡꯖꯔꯤ꯫ ꯃꯇꯝ ꯑꯗꯨꯗ ꯍꯤꯌꯥꯏꯅꯨꯅ "ꯀꯔꯤ ꯇꯧꯔꯕꯒꯦ?" ꯍꯥꯏꯗꯨꯅ ꯍꯪꯉꯤ꯫ ꯗꯥꯂꯨꯅ, "ꯀꯩꯁꯨ ꯇꯧꯗꯦꯗ꯫ ꯅꯪꯕꯨ ꯀꯌꯥꯝ ꯀꯨꯏꯔꯕꯒꯦ ꯍꯧꯒꯠꯄ?" "ꯉꯥꯏꯍꯥꯛ ꯑꯣꯏꯔꯦ꯫ ꯀꯩꯗꯧꯔꯒꯦꯕ?" "ꯀꯩꯁꯨ ꯇꯧꯗꯦ꯫ ꯑꯗꯣ ꯇꯥꯃꯣ, ꯉꯔꯥꯡ ꯑꯩꯈꯣꯏꯗ ꯍꯧꯗꯣꯡ ꯀꯨꯜꯍꯧꯋꯦ ꯍꯥꯏꯕꯗꯨꯕꯨ ꯀꯗꯥꯏꯋꯥꯏꯗꯅꯣ? ꯑꯩꯅ ꯉꯁꯥꯏꯗꯒꯤ ꯀꯣꯏꯌꯦꯡ ꯌꯦꯡꯕꯗꯗꯤ ꯀꯨꯟꯗꯤꯌꯦ꯫" "ꯑꯦꯔꯥ, ꯅꯣꯡꯉꯥꯜꯂꯛꯄꯗꯨꯗ ꯆꯠꯂꯝꯃꯅꯤꯗ꯫" "ꯑꯗꯣ ꯀꯗꯥꯏꯋꯥꯏꯗꯅꯣ ꯍꯥꯏꯕ?" "ꯆꯥꯛꯁꯪꯒꯤ ꯀꯥꯆꯤꯟꯒꯤ ꯑꯗꯨꯗ ꯕꯣꯔꯥ ꯑꯃ ꯂꯩꯕꯗꯣ, ꯑꯗꯨꯗ ꯀꯨꯜꯍꯧꯕꯅꯤ꯫" "ꯀꯩꯅꯣ ꯍꯥꯏꯁꯤꯕꯣ? ꯕꯣꯔꯥꯗꯤ ꯑꯝꯇ ꯂꯩꯁꯨ ꯂꯩꯇꯅ?" "ꯏꯍꯦ, ꯑꯩꯅ ꯊꯥꯕꯤꯔꯝꯕꯅꯦꯃꯤ꯫ ꯑꯗꯣ ꯊꯥꯔꯝꯃꯗꯤ ꯂꯩꯔꯣꯏꯗ꯭ꯔꯥ ꯍꯥꯏꯕ?" "ꯏꯍꯦ, ꯌꯥꯔꯁꯦ꯫ ꯑꯗꯨ ꯁꯔꯨꯛꯄꯨꯗꯤꯅꯦ, ꯆꯥꯛ ꯈꯔ ꯉꯟꯅ ꯊꯣꯡꯉꯨ꯫ ꯑꯩ ꯊꯕꯛ ꯑꯔꯨꯕ ꯑꯃ ꯆꯠꯀꯗꯕ ꯂꯩꯀꯣ꯫" ꯃꯁꯤ ꯅꯨꯄꯥꯁꯤꯗꯤꯅꯦ꯫ ꯑꯁꯨꯝꯅ ꯍꯥꯏꯔꯝꯂꯒ ꯍꯤꯌꯥꯏꯅꯨ ꯏꯃꯨꯡꯂꯣꯝꯗ ꯆꯪꯈꯤ꯫ ꯃꯇꯝ ꯑꯗꯨꯗ ꯗꯥꯂꯨꯅ, "ꯀꯔꯤꯅꯣꯃꯗꯤ ꯇꯧꯔꯦ ꯏꯃꯨꯡꯁꯤ꯫ ꯑꯩ ꯑꯃꯥꯏꯕ ꯑꯃ ꯑꯊꯨꯕꯗ ꯌꯦꯡꯊꯣꯛꯇꯕ ꯌꯥꯗꯦ꯫ ꯑꯩ ꯊꯤꯡꯊꯔꯔꯣꯏꯒꯦ꯫ ꯉꯁꯤꯃꯛ ꯍꯦꯛꯇ ꯌꯦꯡꯂꯨꯔꯒꯦ꯫" ꯑꯁꯨꯝꯅ ꯈꯜꯂꯒ ꯗꯥꯂꯨꯁꯨ ꯏꯃꯨꯡꯂꯣꯝꯗ ꯆꯪꯈꯤ꯫ ꯋꯥꯔꯤ ꯑꯁꯤꯒꯤ ꯑꯍꯥꯟꯕ ꯁꯔꯨꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫